ꯃꯌꯥꯝꯁꯦ ꯄꯨꯔꯥ ꯁꯟꯗꯦꯅꯤꯅ ꯄꯤꯛꯅꯤꯛ ꯁ꯭ꯄꯣꯠ ꯑꯣꯏꯔꯦ꯫ ꯁꯤ ꯑꯩ ꯒꯥꯔꯤ ꯁꯤꯠ ꯈꯥꯝꯃꯝꯃꯦ꯫ ꯑꯩꯁ, ꯉꯁꯤ ꯃꯤꯌꯥꯝꯁꯤꯗꯤ ꯑꯔꯣꯏꯕꯤ ꯃꯩ ꯇꯥꯔꯦ꯫ ꯅꯨꯄꯤ ꯑꯣꯏꯕꯣꯏ ꯅꯤꯡꯉꯨꯔꯦ, ꯑꯣꯏꯔꯝꯗ꯭ꯔꯦ꯫ ꯑꯁ, ꯊꯣꯡꯉ ꯊꯣꯡꯉ ꯆꯥꯊꯠꯅꯕꯤꯅꯤ ꯇꯧꯔꯤ꯫ ꯑꯁ, ꯒꯥꯔꯤꯁꯦ ꯑꯔꯣꯏꯕꯤ ꯃꯩ ꯇꯥꯔꯦ ꯃꯌꯥꯝꯁꯦ꯫ ꯅꯥꯀꯟꯗꯁꯨ ꯁꯥꯏꯠ꯫ ꯁꯦ ꯑꯩꯈꯣꯏꯒꯤ ꯑꯗꯨꯝ ꯂꯩꯃꯈꯣꯡꯒꯁꯨ ꯌꯥꯝ ꯅꯛꯅꯔꯕꯅꯦꯕ, ꯏꯅꯛ ꯅꯛꯅꯔꯕꯅꯦꯕꯀꯣ꯫ ꯑꯗꯨꯅ ꯃꯥꯏꯛꯇꯒ ꯄꯥꯜꯂ ꯂꯥꯎꯔꯤꯁꯦ, ꯁꯤ ꯕꯐꯔ ꯖꯣꯟ ꯑꯣꯏꯕꯒꯤ ꯀꯥ ꯍꯦꯟꯅ ꯀꯩꯅꯣ ꯇꯧꯕꯤꯒꯅꯨ ꯈꯣꯠꯄꯤꯒꯅꯨꯅ ꯂꯥꯎꯔꯤꯅꯦꯕ, ꯂꯥꯏꯚ ꯊꯥꯕ ꯈꯣꯠꯄꯒ ꯊꯤꯡꯉꯦꯕꯀꯣ꯫ ꯍꯥꯏꯔꯤꯕ ꯑꯁꯤ ꯃꯩꯇꯩ ꯃꯆꯥ ꯃꯁꯦꯟꯅꯤ ꯍꯥꯏꯕ ꯇꯥꯕꯤꯌꯨ꯫ ꯑꯩꯅ ꯍꯥꯏꯖꯔꯤꯁꯦ, ꯂꯣꯏꯅ ꯂꯥꯛꯄꯤꯔꯤꯕ ꯏꯆꯤꯜ ꯏꯅꯥꯎꯁꯤꯡ, ꯏꯁꯩ ꯑꯃꯃꯝ ꯈꯨꯗꯣꯜ ꯇꯧꯍꯟꯒꯅꯤ ꯁꯛꯄꯤꯅꯤꯡꯕꯁꯤꯡꯅ꯫ ꯑꯗꯣ ꯌꯥꯔꯒꯕꯨ ꯑꯩꯈꯣꯏꯅ ꯍꯥꯏꯔꯤꯕꯁꯤ ꯇꯥꯕꯤꯌꯨ ꯀꯣ꯫ ꯑꯩꯈꯣꯏꯒꯤ ꯗꯥꯝꯒꯤ ꯃꯊꯛꯇ ꯑꯗꯣ ꯃꯌꯥꯝ, ꯁꯤꯒꯤ ꯑꯩꯈꯣꯏꯒꯤ ꯚꯥꯏꯔꯦꯜ ꯁ꯭ꯄꯣꯠꯅꯦ ꯍꯥꯏꯇꯥꯔꯦ, ꯍꯧꯖꯤꯛ ꯍꯧꯖꯤꯛꯀꯤ ꯑꯣꯏꯕ꯫ ꯑꯗꯨꯅ ꯃꯌꯥꯝꯁꯦ ꯑꯦꯟꯖꯣꯏꯃꯦꯟꯁꯦ ꯐꯖꯅ ꯑꯗꯨꯝ ꯇꯧꯅꯕꯤꯅꯦꯕꯀꯣ꯫ ꯍꯥꯏꯗꯤ ꯏꯔꯣꯏꯕ ꯌꯥꯎꯅꯔꯦ, ꯑꯗꯒꯤꯗꯤ ꯆꯥꯕ ꯊꯛꯄ, ꯑꯗꯩ ꯏꯁꯩ ꯃꯊꯛꯁꯤꯗꯒ ꯁꯤꯟꯗꯅꯀꯣ꯫ ꯑꯗꯨꯅ ꯃꯌꯥꯝꯁꯨ ꯑꯗꯨꯝ ꯁꯤꯒꯤ ꯃꯐꯝꯁꯦ ꯍꯧꯖꯤꯛ ꯍꯧꯖꯤꯛꯀꯤ ꯑꯣꯏꯅꯗꯤ ꯑꯗꯨꯝ ꯂꯥꯛꯑꯀꯥꯟꯗ ꯃꯌꯥꯝ ꯑꯦꯟꯖꯣꯏ ꯇꯧꯕ ꯑꯗꯨꯝ ꯌꯥꯔꯤ꯫ ꯌꯥꯝꯅ ꯅꯨꯡꯉꯥꯏꯕ ꯁ꯭ꯄꯣꯠ ꯃꯐꯝ ꯑꯃ ꯑꯣꯏꯔꯤꯕꯀꯣ꯫ ꯑꯗꯨꯕꯨ ꯈꯤꯇꯪ ꯔꯤꯛꯁꯇꯤ ꯂꯩ꯫ ꯀꯩꯒꯤꯅꯣꯗ ꯂꯩꯃꯈꯣꯡꯒꯤ ꯖꯒꯥꯒ ꯌꯥꯝ ꯅꯛꯅꯕ ꯍꯥꯏꯇꯥꯔꯦ꯫ ꯑꯗꯨꯅ ꯍꯧꯖꯤꯛ ꯂꯩꯔꯤꯕ ꯏꯔꯥꯡꯁꯤꯒꯤ ꯑꯣꯏꯅꯗꯤ ꯍꯥꯏꯇꯥꯔꯦ, ꯈꯤꯇꯪꯗꯤ ꯗꯥꯝ ꯃꯊꯛꯀꯤ ꯁꯥꯏꯠꯁꯦ ꯈꯤꯇꯪ ꯆꯦꯛꯁꯤꯟꯍꯟꯅꯤꯡꯕꯒꯤ ꯃꯣꯏ ꯃꯥꯏꯛꯇꯒ ꯂꯥꯎꯏ ꯈꯣꯠꯂꯦꯕꯀꯣ꯫ ꯑꯗꯨꯅ ꯂꯥꯏꯚ ꯊꯥꯕꯤꯒꯅꯨ ꯈꯣꯠꯄꯤꯒꯅꯨꯅ ꯑꯗꯨꯝ ꯊꯤꯡꯉꯤ ꯃꯣꯏ ꯚꯣꯂꯨꯟꯇꯤꯌꯔ ꯀꯥꯡꯕꯨꯅ ꯍꯥꯏꯇꯥꯔꯦ꯫ ꯑꯗꯨꯕꯨ ꯃꯤꯗꯤ ꯍꯥꯏꯅꯤꯡꯉꯥꯏ ꯂꯩꯇꯅ ꯑꯗꯨꯛꯀꯤ ꯃꯇꯤꯛ ꯃꯅꯤꯄꯨꯔꯗ ꯃꯤ ꯂꯩꯔꯝꯃꯔꯣꯏ ꯍꯥꯏꯇꯥꯔꯦ꯫ ꯁꯤꯗ ꯑꯅꯝꯕꯅ ꯁꯤꯗ ꯂꯣꯏ ꯂꯩꯔꯝꯃꯅꯦꯕꯀꯣ꯫ ꯑꯗꯨꯅ ꯃꯌꯥꯝꯁꯤ ꯑꯩꯈꯣꯏꯒꯤ ꯁꯦꯛꯃꯥꯏꯒꯤ ꯖꯒꯥꯒ ꯑꯣꯏꯔꯦꯀꯣ꯫ ꯑꯗꯨꯅ ꯃꯌꯥꯝꯁꯦ ꯋꯥꯎꯔꯤ ꯋꯥꯎꯔꯤ ꯂꯣꯏ ꯅꯨꯡꯉꯥꯏꯔꯒ ꯍꯥꯏꯇꯥꯔꯦ, ꯏꯁꯤꯡꯁꯦ ꯁꯥꯟꯅꯕꯁꯦ ꯑꯗꯨꯛꯀꯤ ꯃꯇꯤꯛ ꯅꯨꯡꯉꯥꯏꯖꯕ, ꯀꯥꯂꯦꯟꯒꯤ ꯑꯔꯣꯏꯕꯤ ꯁꯥꯕ ꯇꯥꯏꯃꯤꯡꯒꯤꯗ ꯍꯥꯏꯇꯥꯔꯦ꯫ ꯑꯗꯨ ꯑꯣꯏꯕꯅ ꯃꯌꯥꯝꯁꯦ ꯂꯣꯏ ꯅꯨꯡꯉꯥꯏꯔꯦ ꯍꯥꯏꯇꯥꯔꯦ꯫ ꯑꯗꯣ ꯃꯊꯛꯁꯤꯗ ꯑꯩꯈꯣꯏ ꯃꯣꯏ ꯅꯨꯡꯇꯤꯒꯤ ꯑꯗꯨꯝ ꯏꯁꯄꯤꯀꯔ ꯑꯆꯧ ꯊꯝꯕ ꯀꯥꯟꯗ ꯀꯦꯔꯥꯎꯀꯤꯁꯨ ꯑꯗꯨꯝ ꯊꯝꯃꯦꯕꯀꯣ꯫ ꯑꯗꯨꯅ ꯁꯛꯅꯤꯡ ꯁꯛꯅꯤꯡꯕ ꯏꯁꯩ ꯍꯩꯕ ꯏꯆꯤꯜ ꯏꯅꯥꯎꯁꯤꯡ ꯂꯥꯛꯑꯀꯥꯟꯗ ꯑꯗꯨꯝ ꯁꯤꯁꯨ ꯑꯗꯨꯝ ꯁꯔꯨꯛ ꯌꯥꯕ ꯌꯥꯏ ꯍꯥꯏꯇꯥꯔꯦ꯫ ꯈꯪꯗꯦ, ꯑꯗꯨꯛꯀꯤ ꯃꯇꯤꯛ ꯅꯨꯡꯉꯥꯏꯔꯦ꯫ ꯃꯇꯝ ꯀꯨꯏꯅ ꯁꯤꯒꯨꯝꯕ ꯏꯁꯄꯣꯠꯁꯦ ꯑꯩꯈꯣꯏ ꯆꯠꯄ ꯂꯥꯡꯊꯣꯛꯄ ꯅꯨꯡꯉꯥꯏꯕꯁꯦ ꯐꯪꯉꯨꯗ꯭ꯔ ꯃꯇꯨꯡꯗ ꯍꯥꯏꯇꯥꯔꯦ, ꯍꯧꯖꯤꯛ ꯍꯧꯖꯤꯛ ꯌꯥꯝꯅ ꯚꯥꯏꯔꯦꯜ ꯑꯣꯏꯈꯠꯂꯛꯄ ꯍꯥꯏꯇꯥꯔꯦ꯫ ꯁꯤ ꯑꯗꯨꯝ ꯆꯠꯂꯨꯕꯅꯦ, ꯑꯗꯣ ꯅꯨꯡꯁꯨ ꯌꯥꯝ ꯅꯨꯡꯉꯥꯏ꯫ ꯑꯗꯨ ꯀꯥ ꯍꯦꯟꯅ ꯐꯖꯔꯨꯕꯩꯗꯤ ꯅꯠꯇꯦ, ꯃꯌꯥꯝ ꯇꯤꯟꯕ ꯇꯨꯔꯦꯟꯒꯤ ꯏꯁꯤꯡ ꯂꯩꯔꯤꯕ ꯃꯌꯥꯝꯁꯦ, ꯁꯤꯁꯤꯒꯤ ꯅꯨꯡꯉꯥꯏꯕ ꯐꯤꯜꯗꯣ ꯑꯗꯨ ꯐꯪꯕ ꯍꯥꯏꯇꯥꯔꯦ꯫ ꯑꯗꯨꯅ ꯃꯌꯥꯝꯁꯨ ꯑꯗꯨꯝ ꯍꯥꯏꯗꯤ ꯃꯐꯝꯁꯤꯗ ꯅꯣꯡ ꯐꯥꯗꯣꯛ ꯋꯥꯔꯨꯕ ꯃꯌꯥꯝꯗꯣ ꯑꯗꯨꯝ ꯑꯋꯥ ꯄꯣꯊꯥꯕ ꯑꯣꯏꯅ ꯀꯣꯏꯊꯣꯛꯄ ꯌꯥꯏ꯫ ꯑꯗꯨꯒ ꯍꯥꯏꯔꯤꯕ ꯗꯥꯝꯁꯦ ꯑꯩꯈꯣꯏ ꯍꯧꯖꯤꯛ ꯅꯣꯡꯖꯨ ꯊꯥ ꯂꯣꯏꯁꯤꯜꯂꯛꯄꯒꯤ ꯍꯥꯏꯇꯥꯔꯦ, ꯏꯁꯤꯡꯁꯦ ꯈꯔ ꯃꯔꯥꯡ ꯀꯥꯏꯔꯤꯉꯩꯒꯤꯅꯦꯕꯀꯣ꯫ ꯑꯗꯨꯅ ꯈꯔ ꯂꯩꯔꯒꯗꯤ ꯁꯤꯒꯤ ꯗꯥꯝꯒꯤ ꯏꯁꯤꯡꯁꯦ ꯑꯗꯨꯝ ꯂꯩꯔꯔꯣꯏꯕꯀꯣ꯫ ꯑꯗꯨꯅ ꯂꯝꯕꯤꯁꯨ ꯄꯤꯛꯑꯦ, ꯄꯤꯛꯄꯩ ꯃꯊꯛꯇꯨꯗ ꯑꯗꯨꯛꯀꯤ ꯃꯇꯤꯛ ꯃꯤꯁꯦ ꯌꯥꯝꯃꯟꯈꯤꯗꯅ ꯑꯔꯣꯏꯕꯤ ꯖꯥꯝꯅꯤ ꯑꯣꯏꯔꯤꯁꯦ꯫ ꯑꯗꯨꯅ ꯂꯝꯕꯤ ꯄꯤꯛꯈ꯭ꯔꯕꯗꯨꯗ ꯒꯥꯔꯤꯁꯦ ꯍꯦꯛꯇ ꯊꯧꯖꯟꯅꯔꯛꯄ ꯂꯦꯞꯇꯕꯅꯤꯅꯅꯦ, ꯑꯗꯨ ꯈꯤꯇꯪ ꯂꯝꯕꯤꯒꯤ ꯄ꯭ꯔꯣꯕ꯭ꯂꯦꯝꯗꯤ ꯈꯤꯇꯪ ꯅꯨꯡꯉꯥꯏꯍꯧꯗꯦ꯫ ꯑꯗꯨꯕꯨ ꯅꯨꯡꯉꯥꯏꯕꯗꯤ ꯑꯗꯨꯛꯀꯤ ꯃꯇꯤꯛ ꯍꯥꯏꯅꯤꯡꯉꯥꯏ ꯂꯩꯇꯅ ꯅꯨꯡꯉꯥꯏꯍꯧꯔꯦ꯫ ꯑꯗꯣ ꯑꯩꯈꯣꯏꯒꯤ ꯃꯐꯝꯁꯤꯗ ꯂꯥꯛꯄꯤꯅꯤꯡꯕ ꯏꯆꯤꯜ ꯏꯅꯥꯎꯁꯤꯡꯅ ꯍꯧꯖꯤꯛꯁꯦ ꯆꯤꯡꯃꯥꯟ ꯆꯠꯄꯒꯤ ꯑꯀꯤꯕ ꯑꯃ ꯂꯩꯕꯅꯤꯅ, ꯂꯝꯕꯤꯁꯦ ꯁꯦꯔꯥꯟꯅꯈ꯭ꯔꯒꯗꯤ ꯅꯨꯡꯉꯥꯏꯇꯕ ꯄ꯭ꯔꯣꯕ꯭ꯂꯦꯝ ꯈꯔ ꯂꯩꯅꯕꯅꯤꯅ ꯍꯥꯏꯇꯥꯔꯦ, ꯁꯤꯁꯤꯒꯤ ꯏꯝꯐꯥꯜꯗꯒꯤ ꯁꯤꯒꯤ ꯀꯥꯟꯇꯣ ꯗꯥꯝꯁꯤ ꯂꯥꯛꯀꯗꯕꯒꯤ ꯂꯝꯕꯤꯁꯦ ꯑꯩ ꯃꯌꯥꯝꯗ ꯑꯗꯨꯝ ꯑꯩ ꯍꯥꯏꯖꯔꯝꯒꯦ꯫ ꯑꯗꯨꯒ ꯀꯃꯥꯏ ꯀꯃꯥꯏꯅ ꯀꯔꯝꯕ ꯂꯩꯔꯛꯇ ꯆꯪꯒꯗꯧꯅꯣ ꯍꯥꯏꯕꯗꯨꯁꯨ ꯑꯩ ꯍꯥꯏꯐꯦꯠ ꯍꯥꯏꯖꯔꯝꯒꯦꯕꯀꯣ꯫ ꯑꯍꯥꯟꯕꯗ ꯃꯌꯥꯝ, ꯁꯤꯁꯤꯅ ꯑꯩꯈꯣꯏꯒꯤ ꯔꯥꯏꯠ ꯁꯥꯏꯠꯇ ꯒꯥꯔꯤ ꯑꯃ ꯂꯥꯛꯏꯁꯦ, ꯁꯤꯁꯤꯅ ꯁꯦꯛꯃꯥꯏꯔꯣꯝ ꯆꯠꯈꯤꯕꯩꯅꯦ꯫ ꯑꯗꯨ ꯃꯥꯡꯗꯩꯁꯤꯅ ꯁꯤꯅ ꯈꯨꯔꯈꯨꯜ ꯇꯥꯕ ꯂꯝꯕꯤꯗꯨꯅꯦꯕꯀꯣ꯫ ꯁꯦꯛꯃꯥꯏ ꯆꯠꯈꯤꯕꯒ ꯈꯨꯔꯈꯨꯜ ꯆꯪꯈꯤꯕꯒ ꯑꯗꯨꯒꯤ ꯑꯅꯤꯒꯤ ꯇꯥꯏꯅꯐꯝꯗꯨꯅꯦ꯫ ꯑꯗꯨꯅ ꯑꯩꯈꯣꯏꯅ ꯆꯪꯉꯤꯁꯤꯅ ꯍꯧꯖꯤꯛ ꯈꯨꯔꯈꯨꯜ ꯆꯠꯄ, ꯈꯨꯔꯈꯨꯜ ꯇꯥꯕ ꯂꯝꯕꯤꯗꯨꯅꯦꯕꯀꯣ꯫ ꯑꯗꯣ ꯑꯩꯈꯣꯏ ꯁꯨꯝ ꯆꯪꯁꯤꯜꯂꯛꯑꯅꯤ꯫ ꯑꯗꯣ ꯁꯤꯒꯤ ꯍꯧꯔꯛꯄꯗ ꯈꯤꯇꯪ ꯂꯝꯕꯤ ꯁꯦꯝꯃꯝꯃꯦꯕꯀꯣ꯫ ꯂꯝꯕꯤ ꯁꯦꯝꯃꯝꯕꯅꯤꯅ ꯍꯧꯖꯤꯛꯁꯦ ꯃꯌꯥꯝ ꯈꯤꯇꯪ ꯀꯣꯏꯊꯣꯛꯑꯒꯗꯤ ꯆꯠꯄꯅꯦꯕꯀꯣ꯫ ꯁꯨꯃꯥꯏꯅ ꯁꯤ ꯂꯝꯕꯤꯗ ꯁꯨꯝ ꯆꯪꯁꯤꯜꯂꯛꯑꯅꯤ꯫ ꯆꯪꯁꯤꯜꯂꯛꯑꯀꯥꯟꯗ ꯁꯨꯝ ꯂꯣꯏꯔꯛꯑꯀꯥꯟꯗ ꯈꯨꯔꯈꯨꯜ ꯇꯥꯕ ꯂꯣꯏꯔꯛꯄ ꯑꯗꯥꯏꯗ ꯍꯥꯏꯇꯥꯔꯦ, ꯑꯗ ꯀꯥꯟꯇꯣ ꯈꯨꯂꯦꯟ ꯑꯅ ꯊꯥꯕ ꯁꯥꯏꯟꯕꯣꯔꯗ ꯑꯃ ꯊꯥꯔꯝꯒꯅꯤ꯫ ꯁꯤ ꯂꯩꯇ꯭ꯔꯤꯕꯣ ꯑꯗꯨꯝ ꯈꯨꯔꯈꯨꯜ ꯂꯝꯕꯤꯗꯣ ꯊꯧꯖꯜꯂꯣ꯫ ꯑꯗꯨꯒ ꯁꯤꯒꯤ ꯀꯥꯟꯇꯣ ꯈꯨꯂꯦꯟꯁꯦ ꯇꯥꯕꯒ ꯁꯤꯒꯤ ꯑꯦꯔꯣ ꯄꯤꯔꯤꯁꯤꯗ ꯑꯗꯨꯝ ꯊꯧꯖꯟꯕꯤꯔꯣꯕꯀꯣ꯫ ꯑꯗꯨꯒ ꯁꯤꯗꯩꯗ ꯃꯌꯥꯝ ꯋꯦ ꯇꯨ ꯀꯥꯟꯇꯣ ꯗꯥꯝ ꯊꯥꯕ ꯁꯥꯏꯟꯕꯣꯔꯗ ꯃꯆꯥ ꯑꯃ ꯂꯩꯔꯝꯒꯅꯦꯕꯀꯣ, ꯑꯦꯔꯣ ꯇꯧꯔꯒ꯫ ꯑꯗꯣ ꯃꯁꯤꯒꯤ ꯂꯝꯕꯤ ꯃꯆꯥꯁꯤꯗ ꯑꯗꯨꯝ ꯊꯧꯖꯤꯜꯂꯛꯀꯗꯣꯏꯅꯦꯕꯀꯣ꯫ ꯁꯤꯗꯩ ꯁꯨꯝ ꯊꯧꯖꯤꯜꯂꯛꯑꯅꯤ, ꯑꯗꯨꯒ ꯁꯨꯃꯥꯏꯅ ꯒꯣꯂꯥꯏ ꯑꯃ ꯂꯩꯔꯝꯃꯅꯤꯀꯣ꯫ ꯒꯣꯂꯥꯏꯁꯦ ꯂꯩꯔꯀꯥꯟꯗ ꯑꯃꯨꯛ ꯍꯥꯏꯗꯤ ꯂꯦꯐ ꯁꯥꯏꯗꯇ ꯆꯠꯇꯣꯏꯅꯦ꯫ ꯑꯁꯤꯗꯩꯗ ꯑꯩꯈꯣꯏꯒꯤ ꯊꯥꯏꯅꯒꯤ ꯍꯥꯏꯇꯥꯔꯦ, ꯒꯨꯍꯥꯒ ꯂꯩꯕꯅꯦꯕꯀꯣ꯫ ꯂꯝꯕꯤ ꯃꯄꯥꯟꯗ ꯑꯗꯨꯝ ꯂꯥꯛꯄ ꯃꯇꯝꯗ ꯃꯌꯥꯝꯅ ꯑꯗꯨꯝ ꯎꯔꯅꯤ ꯒꯨꯍꯥꯒꯨꯝꯕꯀꯣ꯫ ꯑꯗꯨꯒ ꯍꯥꯏꯔꯤꯕꯁꯤꯒꯤ ꯑꯩꯈꯣꯏꯅ ꯃꯌꯥꯝꯅ ꯍꯧꯖꯤꯛ ꯍꯧꯖꯤꯛ ꯌꯥꯝꯅ ꯚꯥꯏꯔꯦꯜ ꯑꯣꯏꯔꯤꯕ ꯁ꯭ꯄꯣꯠ ꯃꯐꯝ, ꯍꯧꯖꯤꯛ ꯀꯥꯟꯇꯣ ꯗꯥꯝ ꯌꯧꯔꯦ ꯃꯌꯥꯝ꯫ ꯃꯤꯌꯥꯝꯗꯣ ꯑꯟꯅꯦꯁꯦꯁꯔꯤ ꯒꯥꯏꯁ ꯉꯥꯛꯇꯅꯦ꯫ Hi, welcome to unnecessary guys ꯇꯧꯗꯧ꯫